ꯑꯗꯨꯕꯨ ꯄꯤꯛꯂꯤꯕ ꯊꯝꯕꯥꯜꯗꯤ ꯃꯥꯏꯕ ꯊꯣꯡꯂꯦꯟꯅ ꯆꯠꯈ꯭ꯔꯕꯁꯨ ꯅꯥꯄꯤ ꯑꯁꯣꯡꯕ ꯃꯔꯛ ꯑꯗꯨꯗ ꯑꯗꯨꯃꯛ ꯇꯨꯃꯤꯟꯅ ꯇꯥꯁꯤꯟꯗꯨꯅ ꯂꯩ꯫ ꯑꯉꯥꯡ ꯑꯣꯏꯖꯔꯕꯁꯨ ꯊꯝꯕꯥꯜ ꯃꯝꯁꯤꯜꯂꯛꯂꯕ ꯃꯇꯝꯗ ꯃꯁꯦꯟ ꯃꯔꯥꯡ ꯑꯣꯏꯅ ꯈꯖꯤꯛ ꯂꯦꯝꯍꯧꯕ ꯃꯉꯥꯜ ꯑꯗꯨꯗ ꯈꯨꯅ ꯃꯝꯁꯤꯜꯂꯛꯄ ꯈꯨꯃꯟ ꯃꯥꯒꯤ ꯁꯤꯟꯅꯔꯝꯗꯥꯏꯗꯨꯗ ꯊꯣꯡꯂꯦꯟꯒꯤ ꯃꯥꯏꯊꯣꯡꯗ ꯅꯤꯡꯉꯝꯗꯕꯒꯤ ꯃꯃꯤ ꯇꯥꯈꯤꯕ ꯃꯤꯠꯂꯨꯗ ꯄꯤꯔꯥꯡ ꯏꯍꯧꯈꯤꯕꯗꯨ ꯃꯃꯤꯠꯃꯛꯅ ꯎꯍꯧꯏ꯫ ꯃꯥꯕꯨ ꯄꯣꯛꯄ ꯄꯟꯊꯧ ꯑꯄꯣꯛꯄꯒꯤ ꯑꯅꯥꯕ ꯐꯅꯕ ꯈꯌꯣꯝ ꯂꯥꯛꯄꯗ ꯃꯍꯩ ꯐꯪꯗꯔꯦ ꯏꯔꯥꯏ ꯂꯥꯏꯅ ꯈꯪꯏ꯫ ꯑꯃꯥꯏꯕ ꯊꯣꯡꯂꯦꯟꯅ ꯐꯅ ꯁꯥꯡꯅ ꯈꯣꯡꯗꯣꯏ ꯏꯍꯨꯜ ꯇꯝꯈ꯭ꯔꯦ ꯈꯪꯕꯒ ꯅꯥꯄꯤ ꯃꯔꯨꯝ ꯑꯗꯨꯗꯒꯤ ꯃꯈꯣꯜ ꯊꯣꯛꯅ ꯑꯉꯥꯡ ꯑꯣꯏꯔꯤꯕꯤ ꯊꯝꯕꯥꯜ ꯍꯤꯛꯅ ꯍꯤꯛꯅ ꯀꯞꯂꯛꯏ꯫ ꯇꯞꯅ ꯇꯞꯅ ꯑꯀꯣꯏꯕꯗꯨ ꯑꯃꯝꯕꯅ ꯂꯥꯡꯒꯣꯏ ꯆꯪꯁꯤꯜꯂꯛꯂꯕꯁꯨ ꯃꯇꯨ ꯃꯃꯣꯟ ꯏꯄꯣꯟ ꯄꯣꯟ ꯀꯅꯥ ꯂꯩꯖꯗ꯭ꯔꯕꯤ ꯑꯃꯒꯨꯝ ꯂꯩꯔꯥꯏ ꯃꯄꯥꯟꯗ ꯆꯦꯟꯁꯤꯜꯂꯝꯕ ꯈꯌꯣꯝ ꯃꯄꯨꯟ ꯑꯗꯨꯗ ꯃꯤꯠꯂꯨ ꯄꯤꯔꯥꯡ ꯊꯥꯡꯅ ꯅꯤꯡꯉꯝꯗꯅ ꯌꯦꯡꯗꯨꯅ ꯂꯩ꯫ ꯊꯝꯕꯥꯜꯅ ꯑꯩꯕꯨ ꯄꯣꯛꯄ ꯄꯟꯊꯧꯒꯤ ꯑꯅꯥꯕꯕꯨ ꯐꯍꯟꯕꯤꯌꯨ ꯂꯥꯏꯅꯤꯡꯊꯧ꯫ ꯄꯟꯊꯧꯅ ꯍꯦꯗꯣꯅ ꯍꯦꯛ ꯆꯟꯗꯨꯅ ꯇꯧꯔꯦꯡ ꯇꯧꯔꯥꯡꯊꯛꯇ ꯑꯣꯟꯗꯨꯅ ꯂꯩꯔꯗꯤ ꯀꯝꯗꯧꯅ ꯃꯤꯒ ꯃꯤꯃꯥꯟꯅꯕ ꯉꯝꯒꯅꯤ? ꯑꯩꯒꯤ ꯄꯟꯊꯧꯅ ꯁꯣꯏꯈꯤꯕ ꯂꯥꯟꯈꯤꯕ ꯌꯥꯎꯔꯕꯁꯨ ꯑꯩꯒꯤ ꯄꯟꯊꯧꯕꯨ ꯉꯥꯛꯄꯤꯌꯨ꯫ ꯍꯥꯗ ꯏꯕꯨꯙꯧ ꯇꯨꯕꯤ ꯂꯥꯏꯔꯦꯟ ꯄꯥꯈꯪꯕ ꯂꯥꯏꯖ ꯏꯔꯣꯜꯅꯨꯡꯗ ꯁꯥꯊꯣꯛꯄ ꯑꯩꯒꯤ ꯄꯟꯊꯧꯕꯨ ꯀꯟꯕꯤꯌꯨ꯫ ꯑꯁꯤ ꯍꯥꯏꯔꯒ ꯊꯝꯕꯥꯜ ꯍꯤꯛꯅ ꯍꯤꯛꯅ ꯀꯞꯂꯤ꯫ ꯑꯉꯥꯡꯒ ꯑꯣꯏꯔꯦ ꯃꯝꯒ ꯃꯝꯁꯤꯜꯂꯛꯄꯒ ꯄꯥꯠ ꯃꯄꯥꯜꯗꯨ ꯇꯝꯅ ꯀꯨꯝꯂꯒ ꯆꯪꯁꯤꯜꯂꯒꯦꯗꯤ ꯈꯟꯕꯅꯤ꯫ ꯑꯗꯨꯕꯨ ꯅꯤꯛ ꯅꯤꯛ ꯂꯥꯎꯕ ꯏꯄꯥꯛ ꯏꯔꯦꯟ ꯑꯗꯨ ꯎꯕꯗ ꯑꯀꯤꯕ ꯐꯥꯎꯏ꯫ ꯇꯨꯁꯣꯟ ꯃꯥꯁꯣꯟ ꯃꯇꯨ ꯃꯃꯥꯟ ꯏꯄꯣꯟ ꯄꯣꯟ ꯇꯥꯁꯤꯜꯂꯒ ꯅꯣꯡ ꯃꯔꯛ ꯑꯗꯨꯗ ꯂꯦꯞꯀ ꯂꯩ꯫ ꯅꯣꯡꯖꯨ ꯊꯥꯒ ꯑꯣꯏꯕꯒ ꯅꯥꯄꯤ ꯁꯤꯡꯕꯤ ꯃꯔꯛꯇ ꯆꯥꯛꯇꯥꯕ ꯇꯤꯟꯐꯥ ꯀꯛꯐꯩꯒ ꯃꯥꯒꯤ ꯈꯨꯕꯣꯝꯗ ꯈꯧꯕꯨꯝ ꯊꯟꯅ ꯑꯉꯥꯡꯕ ꯏꯈꯦꯡꯅ ꯊꯛꯀꯗꯣꯏꯒꯤ ꯅꯥꯄꯤ ꯃꯇꯣꯟꯗ ꯇꯤꯟꯐꯥ ꯀꯛꯐꯩꯁꯤꯡꯗꯨ ꯇꯥꯏꯕꯪ ꯃꯤꯅꯤꯟ ꯐꯪꯕꯗ ꯃꯀꯣꯛꯀꯤ ꯁꯔꯨꯛꯇꯨ ꯂꯦꯡ ꯂꯦꯡ ꯆꯠꯂꯤ꯫ ꯃꯗꯨꯒ ꯆꯪꯗꯦ ꯊꯝꯕꯥꯜ ꯄꯤꯔꯣꯏꯅꯕ ꯃꯤꯠꯌꯦꯡꯅ ꯏꯄꯥꯛ ꯏꯔꯦꯟ ꯑꯗꯨꯗ ꯃꯤꯠꯌꯦꯡ ꯊꯝꯂꯤ꯫ ꯑꯁꯨꯝꯅ ꯄꯤꯔꯣꯏꯅꯕ ꯃꯤꯠꯌꯦꯡ ꯌꯦꯡꯂꯤꯉꯩ ꯋꯥꯏꯊꯧ ꯄꯥꯠꯀꯤ ꯏꯄꯥꯛ ꯏꯔꯦꯟꯗꯨꯗ ꯈꯣꯟꯖꯦꯜ ꯑꯃ ꯇꯥꯔꯛꯏ꯫ ꯃꯁꯛꯇꯤ ꯎꯗꯦ ꯈꯣꯟꯖꯦꯜꯗꯨꯅ ꯑꯁꯨꯝꯅ ꯍꯥꯏꯔꯛꯏ: ꯅꯣꯡ ꯑꯣ ꯆꯨꯊꯔꯣ ꯂꯥꯡꯖꯤꯡ ꯃꯇꯣꯜ ꯊꯨꯝꯍꯠꯂꯣ ꯈꯣꯡꯒꯥ ꯈꯨꯜꯒꯤ ꯃꯆꯤꯟꯊꯦꯜ ꯊꯦꯡꯒ꯭ꯔꯨꯝ ꯀꯨꯔꯨꯝ ꯂꯣꯏꯕꯤ ꯆꯤꯡ ꯍꯅꯨꯕ ꯍꯅꯨꯕꯤ ꯇꯥꯎꯊꯔꯣ꯫ ꯑꯃꯨꯛꯁꯨ ꯈꯣꯟꯖꯦꯜ ꯑꯃꯅ ꯊꯣꯡꯒꯥꯛ ꯈꯨꯔꯨꯝꯕ ꯈꯨꯔꯨꯝꯕꯤ ꯑꯅꯤꯅ ꯅꯣꯡꯃꯩ ꯋꯥꯏꯔꯣꯛ ꯆꯤꯡꯒꯣꯡꯗꯒꯤ ꯅꯨꯡꯕꯤ ꯅꯨꯡꯅꯥꯎ ꯂꯧꯗꯨꯅ ꯑꯉꯣꯝ ꯌꯨꯝꯗ ꯊꯝꯂꯦꯗꯣ꯫ ꯑꯁꯨꯝꯅ ꯃꯥꯟꯅꯗꯕ ꯈꯣꯟꯖꯦꯜ ꯑꯅꯤꯗꯨꯅ ꯑꯋꯥꯏ ꯑꯈꯨꯝ ꯇꯧꯅꯔꯕꯗ ꯆꯨꯔꯤꯕ ꯀꯨꯝꯒꯤ ꯅꯣꯡꯗꯨꯁꯨ ꯃꯥꯒꯤ ꯆꯨꯔꯤꯕ ꯆꯥꯡ ꯑꯗꯨꯗꯒꯤ ꯑꯃꯨꯛꯀ ꯍꯦꯟꯅ ꯐꯨꯗꯤꯠ ꯊꯣꯛꯈꯩ ꯆꯨꯔꯦ꯫ ꯃꯁꯛꯇꯤ ꯎꯗꯕ ꯈꯣꯟꯖꯦꯜ ꯑꯅꯤꯗꯨꯅ ꯉꯥꯡꯅꯔꯤꯕ ꯑꯃꯗꯤ ꯅꯣꯡꯅ ꯐꯨꯗꯤꯠ ꯊꯣꯛꯈꯩ ꯆꯨꯔꯛꯄꯁꯤꯅ ꯑꯉꯥꯡ ꯑꯣꯏꯔꯤꯕꯤ ꯊꯝꯕꯥꯜ ꯍꯦꯟꯅ ꯄꯥꯈꯠꯄ ꯐꯥꯎꯔꯛꯂꯦ꯫ ꯅꯥꯄꯤ ꯃꯔꯨꯝꯗ ꯇꯥꯁꯤꯟꯗꯨꯅ ꯂꯩꯔꯝꯕꯗꯒꯤ ꯊꯝꯕꯥꯜ ꯅꯣꯡ ꯃꯔꯛꯇ ꯌꯨꯝ ꯌꯧꯅꯕ ꯆꯦꯜꯂꯛꯏ꯫ ꯑꯗꯨꯕꯨ ꯑꯉꯛꯄꯅꯤ ꯅꯣꯡꯗꯝ ꯃꯃꯥꯒꯤ ꯅꯣꯡꯗꯝꯈꯣꯜ ꯃꯥꯅ ꯃꯌꯨꯝ ꯌꯧꯔꯛꯄꯗ ꯅꯨꯄꯥ ꯅꯨꯄꯤ ꯀꯌꯥꯅ ꯃꯈꯣꯏꯒꯤ ꯏꯃꯨꯡ ꯃꯥꯡꯒꯣꯟꯗ ꯇꯤꯟꯗꯨꯅ ꯂꯩꯔꯝꯈꯤ꯫ ꯏꯃꯨꯡꯗꯅ ꯅꯨꯄꯤ ꯑꯉꯥꯡꯁꯤꯡꯒꯤ ꯀꯞꯅ ꯂꯥꯎꯅꯕꯒꯤ ꯃꯈꯣꯜꯇꯅ ꯅꯤꯜꯂꯤ꯫ ꯑꯗꯨꯕꯨ ꯑꯔꯣꯏꯕꯗ ꯃꯥꯒꯤ ꯅꯥꯞꯄꯗ ꯃꯥꯒꯤ ꯑꯄꯣꯛꯄꯤ ꯄꯂꯦꯝ ꯃꯃꯥꯅ ꯏꯃꯨꯡꯗ ꯊꯝꯕꯥꯜ ꯃꯄꯥ ꯍꯥꯏꯅ ꯍꯟꯖꯤꯟ ꯍꯟꯖꯤꯟ ꯀꯧꯗꯨꯅ ꯀꯞꯄꯗꯨ ꯃꯍꯥꯛ ꯃꯅꯥꯅ ꯇꯥꯔꯦ꯫ ꯊꯝꯕꯥꯜ ꯋꯥꯍꯩꯁꯤ ꯇꯥꯔꯨꯕꯗ ꯃꯁꯥ ꯄꯨꯝꯕ ꯅꯤꯛꯄꯅ ꯂꯣꯏ꯫ ꯈꯪꯂꯦ ꯑꯉꯥꯡ ꯑꯣꯏꯖꯔꯕꯁꯨ ꯀꯞꯅ ꯂꯥꯎꯅꯕꯒꯤ ꯃꯈꯣꯜ ꯑꯁꯤꯅ ꯃꯥꯒꯤ ꯑꯄꯣꯛꯄ ꯄꯟꯊꯧ ꯂꯥꯏꯑꯣꯛ ꯇꯤꯅꯣꯛꯄꯗꯨꯅ ꯃꯔꯝ ꯑꯣꯏ ꯇꯥꯏꯕꯪꯄꯥꯟ ꯊꯥꯗꯣꯛꯇꯨꯅ ꯆꯠꯈ꯭ꯔꯦ ꯍꯥꯏꯕ꯫ ꯏꯃꯨꯡ ꯍꯦꯛ ꯆꯪꯂꯛꯄꯒ ꯊꯋꯥꯏ ꯌꯥꯎꯗ꯭ꯔꯕ ꯃꯄꯥꯒꯤ ꯍꯛꯆꯥꯡꯗꯨ ꯎꯔꯦ꯫ ꯄꯂꯦꯝ ꯃꯃꯥꯅ ꯂꯝꯌꯥꯏꯗ ꯑꯣꯟꯅ ꯊꯣꯏꯅ ꯀꯞꯇꯨꯅ ꯂꯩꯔꯤꯕꯗꯨꯁꯨ ꯎꯏ꯫ ꯅꯣꯡꯖꯨꯒꯤ ꯅꯨꯃꯤꯗꯥꯡꯗꯨꯗ ꯊꯋꯥꯏ ꯌꯥꯎꯗ꯭ꯔꯕ ꯍꯛꯆꯥꯡꯗꯨ ꯈꯨꯟ ꯂꯩꯀꯥꯏ ꯃꯌꯥꯝ ꯆꯪꯗꯨꯅ ꯑꯔꯣꯏꯕ ꯃꯊꯧ ꯃꯉꯝ ꯄꯥꯡꯊꯣꯛꯂꯦ ꯂꯩꯕꯥꯛ ꯂꯩꯔꯣꯟ ꯆꯟꯈ꯭ꯔꯦ꯫ ꯄꯤꯛꯂꯤꯕꯤ ꯊꯝꯕꯥꯜ ꯇꯥꯏꯕꯪ ꯃꯥꯂꯪꯄꯥꯜꯗ ꯃꯄꯥ ꯂꯩꯇꯕ ꯃꯆꯥ ꯍꯥꯏꯕꯗꯨ ꯑꯣꯏꯔꯦ꯫ ꯃꯇꯝ ꯈꯔ ꯂꯩꯔꯒ ꯅꯨꯡꯁꯤꯇꯣꯝꯕꯤ ꯃꯀꯨꯝ ꯃꯊꯥ ꯑꯣꯏꯗꯨꯅ ꯑꯉꯥꯡ ꯅꯨꯄꯥ ꯑꯃ ꯄꯣꯛꯂꯦ꯫ ꯑꯗꯨꯕꯨ ꯑꯉꯥꯡꯗꯨ ꯂꯥꯏꯕꯛ ꯊꯤꯕꯗꯒꯤ ꯁꯤꯅ ꯄꯣꯛꯂꯦ꯫ ꯃꯄꯨꯔꯣꯏꯕ ꯀꯥꯏꯅꯕꯒꯤ ꯃꯩꯆꯥꯛ ꯂꯣꯏꯗ꯭ꯔꯤꯉꯩ ꯅꯧꯅ ꯄꯣꯛꯄꯗ ꯉꯥꯏꯔꯤꯕ ꯃꯆꯥ ꯁꯤꯅ ꯄꯣꯛꯄꯁꯤꯅ ꯑꯃꯨꯛꯀꯁꯨ ꯍꯦꯟꯅ ꯑꯋꯥꯕ ꯃꯊꯣꯏ ꯍꯥꯞꯂꯔꯦ꯫ ꯃꯆꯥꯅꯨꯄꯥ ꯄꯣꯛꯄ ꯅꯨꯃꯤꯠꯇꯨꯅꯤ꯫ ꯀꯨꯝꯒꯤ ꯅꯣꯡꯅ ꯃꯁꯣꯡ ꯀꯪꯕ ꯂꯧꯕꯨꯛꯅ ꯃꯣꯃꯣꯟ ꯅꯣꯛꯄ ꯐꯧꯍꯣꯏꯕꯤ ꯂꯥꯏꯔꯦꯝꯕꯤꯅ ꯌꯥꯊꯣꯛ ꯊꯥ ꯑꯁꯪ ꯑꯃꯥꯟꯅ ꯐꯤꯖꯣꯜ ꯍꯣꯡꯕ ꯊꯋꯥꯏ ꯍꯥꯞꯄ ꯊꯥꯅꯤ ꯍꯥꯏꯔꯤꯕ ꯄꯣꯏꯔꯩ ꯁꯩꯁꯛꯄ ꯋꯥꯉꯝ ꯁꯩꯊꯥꯕꯅ ꯍꯥꯏꯅꯔꯤꯕ ꯊꯋꯥꯟ ꯍꯥꯏꯕ ꯊꯥꯗꯨꯒꯤ ꯃꯃꯩꯗ ꯅꯨꯡꯁꯤꯇꯣꯝꯕꯤ ꯃꯥꯌꯣꯛꯅꯕ ꯑꯃꯥꯏꯕꯤ ꯇꯈꯦꯜꯂꯩꯗꯨ ꯅꯨꯃꯤꯗꯥꯡꯗꯨꯗ ꯑꯉꯥꯡꯗꯨ ꯇꯥꯏꯕꯪ ꯐꯥꯎꯔꯛꯅꯕ ꯍꯣꯠꯅꯕꯅꯤ꯫ ꯑꯗꯨꯕꯨ ꯂꯥꯏꯕꯛ ꯊꯤꯕꯗꯒꯤ ꯑꯉꯥꯡꯗꯨ ꯁꯤꯅ ꯄꯣꯛꯂꯦ꯫ ꯅꯨꯃꯤꯗꯥꯡꯒꯤ ꯆꯥꯛ ꯇꯣꯛꯅꯕ ꯃꯇꯝ ꯑꯗꯨꯗ ꯑꯉꯥꯡꯗꯨ ꯁꯤꯅ ꯇꯥꯏꯕꯪ ꯐꯥꯎꯔꯛꯄꯅꯤ꯫ ꯄꯣꯛꯄꯗ ꯉꯥꯏꯔꯤꯕ ꯑꯁꯤꯕ ꯃꯆꯥꯅꯤꯄꯥꯕꯨ ꯌꯦꯡꯗꯨꯅ ꯑꯃꯗꯤ ꯀꯧꯗꯨꯅ ꯀꯞꯂꯤ ꯅꯨꯡꯁꯤꯇꯣꯝꯕꯤ: ꯑꯩꯒꯤ ꯂꯥꯏꯕꯛꯁꯤ ꯑꯣꯟꯊꯣꯛꯅ ꯊꯤꯈ꯭ꯔꯦꯗ꯫
Imagi ipungo, imabu kari oirisige. Asi haidaduna hanjin hanjin machabu kautun kapi. Piklibi thambaldi wangangde. Sina poklava angang nupa machadubu munna mamit kuptana kangthon machidudagi leplaga yingduna lei. Angang sina pokle haibki pauduna numidangduda khunlei kaidu yangna sandokki. Makhoi nupa mayumgi sagai mising amadi laikai ki miyoi kharasu numidang aduda thunglare. Imungsida tariva loiva naidrava awana singsigi khaluradi nungainaramde laikai miyamdusu awabaduda saruk yavnatna atai thoina pambai leite. Chawvana ibudauda longna langubagi maram oi kanba ngamdana punsi loikibagum pibuk nunggi nawana taivang phautungai mamagi pibuk nungda leiringai mabu pokpa panthona khutta khulai pai longgum tengum machin tumba pairubana nauna nawa apikhak oina taivang phaurak tangai ringaida sina pokpani. Phattava tawhaidava thabakki mahina langjedava angang nawadugi thawaisu khangu thakta mangle. Piklivi thamba khonthok amatasu tamde kapna launariva marak aduda lengdana lei. Asiba mokpadu adumna adumak thambadi yadabanina magi apokpa mapagi thau tawkiwa amaivadu kaurure. Numidangduda kasa soiren oina angangdu chafu manungda haplaga phumnava haiduna khonglamga tainava mafam amada phumdoigi khunja kharaga loinana numidang aduda aroi mathau mangam pangdugi lai. Punna amaivaduga tharga makhoi thari. Macha kaina maichakna somda thambagi mamadi laikai gi mache mane mayam changtuna isin thaduna laknei. Thambaldi hoi mai haida kangthon maram aduda tasilaga dumak leiri. Somdana angang adu phumnava lewak kana tauri. Lona jibon su ngangnei. Onthok matongnida nungai kidrene. Tatnaba numitki numidang oire. Angang nawasina taivang mangphang noraklibase nungdam laifakpu thikreda nungaite mama adugi khalubada. Ahal amana tinkhet lai khelavadi si mangaidana. Naha ahal khara jibon wari sanaringai hojikti laifak tubus loide. Chafudugi manungda angang machadu haplaga maiva thunglena lairun sonduna aroi mathong mangam pangthokpa loireduna mayum maikai pangnakhi. Angang nupa macha laitaba numittu khun lekaidu akibagi saklon ama langli. Thawan thago oire tawbu huisingna jabun hongnuduna lambi lamchaudu tengthana oina kapli. Hui kappagi mukholna maikai marida sandokli. Amuksu waithok chingda chakchava lamhuisingna hauna khongli. Makhoigi mukholduna chingmaidu nilli. Thambal hui yumduna mamaga tinajava panthoine nungsitombiga makhoi ahum khakta ahingdu yarei. Panthoina minungsi khara lei. Laikai gi mi ayambana laida longna langba ngamba imungsi sokna samnarubadi makhoisu awafamda takani haiba aranba wakhalna lamjing oiduna changlaktabani. Mama machagi oiriba filamsida pukchel chawvi panthoi khoibibu pokpi pale mamasina chiraba tanjasida angamba mateng pangduna lai. Thamba mapana hiblamba famungduda tumli. Amarumdana nungsitombibu panthoina sangli. Magi famangda fak ama tharga hippi monkhangna uchan mairama kaduda chawna thali. Nungsitombi thamoi kaivaki chaina mayamduna kablubagi wabaga masadu monkhangna asibagum yataduna lei. Amumuksu afing afai oina panthoina fakta hiblambadagi phuk hokalaga mihuldu paiduna yengi nungsitombi phattabu wakhal pangkhanda khanjilei. Machaduna khudongthiba thokibagum masasisu khudongthiba thokadra mawani khalifa ningsha holi hek khangbaga magi tumfamduda amuk tumthai. Wanglen matamnadi haujinki tanglo leina thengjilaklava ahingi pungja yoruklavada kumgi nongdu amuk churei wawa launa ningai kanbagum. Nonggi makholna tantha nairaklavada panthoigi misna anirusu tapna usinki. Imungduda leiribasi makhoi ahum khaktani. Taibang pansida amamangan haiduna khairibasi taibang panbu anawu masak thoknabani haibada haimanba thokloi. Awabu wakhalna langoi chelavasu numidangdudadi waraduna isisina tumli. Asumna nungaina tumlingai angangna wana tengthana oina kappagi makholna phamen ka leiva adomdagi yumdugi kakhan khudingda sandorakli. Taibangna thawai panbu oiringaida
खनखिब वादु खमनुंग लैरैबा तानव कोरौ नुंगाद्रिङैदा खलंबा वाखल अदुना मिरमलेन लाइरमलेन अनिगी पनखै अदु लानसिनद्रिङैदा ताइवंग ओइना लैरिङै मिरमलेनदसु तिनबा यादबा मतमनि सिंगमदना सिरवा मपागे असोइबा अमना नौना पुंसी केमलवा अंगांग नवादुगी थवाइना युमसिदा लेहौरिबा पुमनमकपु मिता खुमदाना पामुरकले अंगांग असिना मनुंग मतम चादना सिवना सोरेन अपुंबा तमनलाय हाइबदु ओइरे तिंदाई लैताई द्रिवा अंगांग असिगी थवाई मिरेलना असी मंगथोंग हांग असी मंगथोंग थिंद्रिवा ओइबना चाकनी फिनिवा हौरकले अहिंगी मतम सिदा फमेन कादगी मिकअप मिराव खोल सिंसिना तुमदुना लैवी थंबा मिकअप थोरकले थंबा मिनुंगसिना पुंगथुम थुमतली अंगांग नवादुगी मिकअप मिराव खोलदु तावदा ताइवंगपाल थादोक्तुना चटख्रबा अंगांग नवादु मागी वखलदा हिंगलिबोय निंगी तरंग मालंगदा तावदुना कंखलदु हांगतुकलगा कुमथरकले अदुगा मखोंदु गमगम थांग मखोलदुगी हौरकफम ओइरिबा माइकैदु तमना लाई खोंकाप खरा चलगा फमेन कादु योरकले मपादु योरकपदा कपलंबा तेंथा खोलदु अमुक हन्ना ताखिद्रे अमंबा फमेन कादुगी मनुंगदरी थंबा मखोंदी थांजिनबदी नते सुबनतगी तुमिना थोंजिन मपादुदा लेपलगा कायदगी मखोलनो हाइदुना येंगबतनी अमरोमदना अमंबना ममजिक ममलवा कादुगी मनुंगदा कनासु लैबा उदे असुमना अमंबदुदा येंगलिङै फमेन कादुगी येना खारोमदा सुचुट कपगी मखोल तारई ngasai makhaina hauna launa kappa hojikna tamna ingna mengna kappa kappagi makholsi tarubadagi henna chingsinwa ponglei thamba makholsina kari wakhal khalurabanu khangde masada akiba mata yaude thongdu hangdoklaga mapal thoklei aduga yena khaleiwa adom tamna lai nanghorari matagum thambalsu pukning nungsi chuchut launa yena khada kaplivadu kananu khangniman khraduna prap lai येना खातुदा लेखोम लेनांग इतै अंगांग नुपा मचामा सुचुट कप्तुना लेरमी ममित अनिदुना तरु तरु सानना ngौरोक हेक ngौखै मुखुट मचादुना लेखोम इतै निंथा ओइना सेली खोइरी मपादु इगी इरिक तैबगुमसु तवि अदुबु अंगकपनि तरंग मालंग अमदा थोरकप थंबालदी मखुत्ता मै अमत्त याउद्रबसु यामना मयक सेंगना उइ अमम मरक अदुदा अंगांग अदु सिख्रवा अंगांग नुपा मचादुगी थवाई मिरेलना सोरेन अपुंबा ओइ साफोंलबनी हाइबदी मखोय कनानसु खंगदे अंगांगदुना तुंपक लेप थंबालबु येंगदुना ले थंबाल अंगांगदु उबदा मिलुदगी पी चदुम तारी अंगांगदुना मागी मखुट मचा अनीदु खलई थंबालबु मागी नाकता चंगसिलउ हाइबगी मोंगनी थंबाल तुमिना लेपतुना लेरंबदगी अंगांगदुगी मनाकता चंगसिलई असुमना खोंगदु थांगबा होरकपदा तुंगलोमदगी पंथोइन थंबालगी खुजिंगदु पाइदुना चिंगे खुत्ता पाइरकपा उचांदुगी माइंगालना अंगांगदुसु तुमिना लेरंबदगी हौना कपी अदुगा लफु हौवा मखोंगलोमदा मैगी माइंगालदु कीबदगी चेनख्रे थंबालदु वखल खंगता तारकपुगुम तवी अनीदु वरी सनरी पंथोय सावरदुना करिनो थंबाल नंबु ngawraba aingsida thong hangtokलाga mapalda thoklibadu tumlambadagi aisu thong hangbagi मखोल ताई हाइतुना थोरकपनी फिबमना असुक लोरिङै मतमसिदा नंगना अमुक येना खासिदा नदोम लेपतुना लैरी नंगबु ngawbu ngawrabur kaino मरे इटत तौना थंबालद खुमलई इने अइना तुमलिङै अंगांग मकपगी मखोल ताई हाइना थोरकपनी पंथोइना यारे थंबाल मखा तारनु हाइद्रसु खंगले अदुबु तवैदेने अमंबदा थोकपा हयंगैदी खंगलो थंबाल वा मखा ताद्रे मसिगे अहिंगसिदा हौखिबा थौदोकसिंग निंगसिंगलुबदा थंबाल अमुक हेना मसादु पाखतवा लांगतकनबा फावी कदाइदगी लमसिंदुना वखलसिना खलुरिबनो थंबाल कपनिंगबा फावी मखोल थोकना लोना अहिंगदुदा कपली मपा काइनकिवा मोपा काइनकिवा मैचाक्तना मागी पुंसिगी मसर ओइरकलबनी ngasiगी ahingsida mathang manaw naina lei paring lingbagum ningsingbagi lairembina ngasidi magi ngaksamda huglare nanthuktuna pakhik chatpa yade ningsingbu magi palon singasi lanthuktuna nonganwa ngaina kapna leli asumna ahingadu hauki
ꯃꯊꯪꯒꯤ ꯅꯨꯃꯤꯠꯅꯤ ꯃꯅꯤꯒꯤ ꯃꯇꯦꯡ ꯄꯥꯡꯗꯨꯅ ꯌꯨꯝꯒꯤ ꯀꯨꯞꯅꯣꯝ ꯂꯣꯏꯁꯤꯜꯂꯤꯉꯩ ꯃꯇꯝ ꯇꯥꯟꯖꯥ ꯑꯗꯨꯗ ꯌꯨꯝꯊꯪꯅꯕꯗ ꯂꯩꯕꯤ ꯃꯇꯥꯔꯣꯏ ꯂꯩꯃꯅ ꯑꯌꯨꯛ ꯑꯗꯨꯗ ꯊꯥꯡꯖꯤꯡ ꯂꯥꯏꯗ ꯀꯠꯅꯕ ꯎ ꯊꯝꯕꯥꯜ ꯍꯦꯛꯂꯨꯁꯤ ꯊꯥꯡꯖꯤꯡ ꯆꯤꯡꯒꯤ ꯆꯤꯡꯈꯣꯡ ꯆꯤꯡꯌꯥꯗ ꯎ ꯊꯝꯕꯥꯜ ꯍꯧꯏ ꯃꯗꯨ ꯍꯦꯛꯂꯒ ꯊꯥꯡꯖꯤꯡ ꯂꯥꯏꯗ ꯀꯠꯂꯕꯗꯤ ꯊꯦꯡꯂꯧ ꯅꯤꯡꯕ ꯊꯨꯡꯏ ꯑꯗꯨꯅ ꯂꯩ ꯍꯦꯛꯂꯨꯁꯤ ꯍꯥꯏꯗꯨꯅ ꯍꯧꯕ ꯂꯥꯛꯄꯅꯤ ꯊꯝꯕꯥꯜꯒꯤ ꯃꯅꯦ ꯀꯕꯣꯛ ꯂꯩꯅꯁꯨ ꯌꯥꯔꯦ ꯆꯍꯤ ꯀꯨꯝꯖꯥ ꯑꯃꯒꯤ ꯃꯅꯨꯡꯗ ꯑꯃꯨꯛꯇꯪ ꯇꯥꯡꯅ ꯊꯣꯛꯄ ꯏꯕꯨꯙꯧ ꯃꯥꯒꯤ ꯍꯔꯥꯎ ꯃꯊꯣꯏ ꯀꯥꯕꯅꯤ ꯑꯗꯨꯅ ꯏꯙꯧ ꯃꯥꯒꯤ ꯄꯥꯏ ꯃꯄꯨꯛꯅꯤꯡꯅ ꯈꯣꯏꯗꯥꯖꯕ ꯁꯤꯡꯉꯦꯜ ꯂꯩꯔꯥꯡ ꯎ ꯊꯝꯕꯥꯜ ꯑꯗꯨ ꯍꯦꯛꯂꯒ ꯀꯠꯂꯕꯗꯤ ꯊꯦꯡꯂꯧ ꯅꯤꯡꯕ ꯊꯨꯡꯏ ꯍꯥꯏꯕꯒꯤ ꯊꯥꯖꯅꯕꯤ ꯑꯃ ꯂꯩꯕꯗꯨ ꯐꯪꯅꯕ ꯆꯠꯂꯨ ꯍꯥꯏꯗꯨꯅ ꯍꯣ ꯌꯥꯔꯦ ꯅꯨꯔꯥ ꯊꯝꯕꯥꯜ ꯃꯥꯟꯕꯤ ꯑꯅꯤꯗꯨ ꯈꯨꯠꯇ ꯂꯩ ꯍꯥꯞꯅꯕ ꯌꯦꯟꯗꯥꯏ ꯑꯃꯃꯝ ꯄꯥꯏ ꯊꯥꯡꯖꯤꯡ ꯆꯤꯡꯈꯣꯡ ꯂꯩꯕ ꯑꯗꯣꯝꯗ ꯇꯔꯥ ꯆꯥꯛꯅ ꯆꯥꯔꯒ ꯀꯥꯏꯗ ꯂꯣꯏꯔꯩ ꯂꯥꯛꯏ ꯑꯍꯤꯡ ꯑꯃꯗ ꯈꯟꯈꯤꯕ ꯑꯋꯥꯕ ꯋꯥꯈꯜ ꯅꯤꯡꯁꯤꯡꯂꯨꯕ ꯊꯧꯗꯣꯛ ꯈꯨꯗꯤꯡꯃꯛ ꯀꯥꯎꯊꯣꯛꯇꯨꯅ ꯑꯃꯨꯛ ꯑꯅꯧꯕ ꯅꯨꯃꯤꯠ ꯑꯃꯒꯤ ꯊꯥꯖꯕꯗ ꯏꯔꯣꯏꯅꯗꯨꯅ ꯊꯝꯕꯥꯜ ꯈꯣꯏꯅꯧ ꯃꯇꯥ ꯂꯩꯃꯒ ꯂꯣꯏꯅꯗꯨꯅ ꯊꯥꯡꯖꯤꯡ ꯆꯤꯡꯈꯣꯡ ꯌꯧꯈꯤꯕ ꯈꯪꯍꯧꯗ꯭ꯔꯦ ꯀꯥꯂꯦꯟ ꯁꯩꯍꯧꯗ ꯄꯣꯝꯖꯕꯤ ꯀꯥꯂꯦꯟ ꯌꯥꯏꯗ ꯁꯥꯠꯆꯕꯤ ꯏꯉꯥ ꯏꯉꯦꯟ ꯅꯥꯏꯅ ꯁꯥꯠꯆꯕꯤ ꯂꯣꯏꯕꯤ ꯆꯤꯡꯗ ꯑꯣꯡꯖꯕꯤ ꯎꯇꯣꯟ ꯊꯛꯇ ꯁꯥꯠꯂꯒ ꯃꯀꯥ ꯂꯝꯅ ꯅꯣꯛꯆꯕꯤ ꯁꯤꯡꯉꯦꯜ ꯂꯩꯔꯥꯡ ꯎ ꯊꯝꯕꯥꯜꯅ ꯃꯇꯝ ꯑꯣꯏꯗꯨꯅ ꯂꯩꯁꯥ ꯇꯝꯕꯗꯨ ꯃꯈꯣꯏ ꯑꯅꯤꯃꯛ ꯎꯔꯦ ꯎ ꯊꯝꯕꯥꯜꯅ ꯁꯥꯠꯄ ꯎꯕꯗ ꯅꯤꯡꯉꯣꯜ ꯄꯨꯛꯅꯤꯡꯁꯤꯡꯗꯨ ꯈꯣꯏꯔꯥꯡꯂꯝꯃꯤ ꯎꯇꯣꯟꯂꯣꯝꯗ ꯁꯥꯠꯈꯤꯕꯅ ꯀꯝꯗꯧꯅ ꯍꯦꯛꯀꯅꯤ ꯈꯟꯕꯗ ꯑꯋꯥꯕꯅ ꯂꯥꯡꯒꯣꯏ ꯆꯦꯜꯂꯛꯏ ꯃꯅꯥꯛ ꯑꯗꯨꯋꯥꯏꯗ ꯆꯩ ꯅꯠꯇ꯭ꯔꯒ ꯃꯇꯦꯡ ꯑꯣꯏꯕ ꯌꯥꯕ ꯀꯩꯅꯣ ꯇꯥꯕ꯭ꯔꯥ ꯑꯅꯤꯗꯨ ꯀꯨꯌꯦꯡ ꯌꯦꯡꯉꯤ ꯂꯩ ꯍꯦꯛꯄ ꯃꯇꯝꯗ ꯈꯖꯤꯛꯇꯁꯨ ꯃꯇꯦꯡ ꯑꯣꯏꯅꯕ ꯌꯥꯏ ꯍꯥꯏꯗꯨꯅ ꯎꯇꯣꯟ ꯋꯥꯡꯅ ꯁꯥꯠꯂꯤꯕ ꯂꯩꯁꯤꯡꯗꯨ ꯂꯥꯝꯗꯨꯅ ꯍꯦꯛꯄꯒꯤ ꯊꯧꯅꯥꯁꯨ ꯂꯩꯔꯝꯗ꯭ꯔꯦ ꯃꯔꯝꯗꯤ ꯃꯈꯣꯏ ꯎ ꯀꯥꯕ ꯍꯩꯕꯁꯨ ꯅꯠꯇꯦ ꯆꯩꯅ ꯂꯥꯝꯗꯨꯅ ꯍꯦꯛꯄ ꯅꯠꯇꯅ ꯎꯒꯤꯅ ꯎꯈꯣꯡ ꯑꯗꯨꯋꯥꯏꯗ ꯀꯔꯤ ꯇꯥꯔꯤ ꯀꯔꯤ ꯂꯩꯔꯤ ꯍꯥꯏꯗꯨꯅ ꯀꯣꯌꯦꯡ ꯌꯦꯡꯕꯗ ꯊꯣꯛꯇ꯭ꯔꯦ ꯑꯃꯨꯛꯁꯨ ꯍꯦꯛ ꯋꯥꯈꯜꯗ ꯅꯨꯡꯉꯥꯏꯖꯗꯦ ꯍꯦꯛꯀꯅꯤ ꯂꯥꯛꯂꯒ ꯀꯔꯤꯒꯨꯝꯕ ꯂꯩ ꯍꯦꯛꯄ ꯐꯪꯗ꯭ꯔꯕꯗꯤ ꯅꯠꯇ꯭ꯔꯒ ꯅꯨꯡꯁꯤꯠꯅ ꯁꯤꯠꯄꯗ ꯎꯅꯥꯅ ꯂꯦꯡꯕꯗ ꯎꯊꯛꯇꯒꯤ ꯎ ꯊꯝꯕꯥꯜ ꯀꯦꯟꯕ ꯉꯥꯏꯔꯗ꯭ꯔꯥ ꯑꯅꯤꯗꯨ ꯅꯨꯡꯁꯤꯠ ꯅꯨꯡꯁꯥꯅꯅ ꯂꯩꯔꯤꯉꯩ ꯑꯋꯥꯡ ꯄꯥꯡꯕ ꯃꯥꯏꯀꯩꯗꯒꯤ ꯄꯥꯈꯪ ꯑꯍꯨꯝꯈꯛ ꯂꯥꯇꯣꯟꯗ ꯂꯩꯔꯥꯡ ꯃꯈꯜ ꯈꯔ ꯌꯣꯝꯂꯒ ꯈꯨꯠꯇ ꯄꯥꯏꯔꯒ ꯂꯥꯛꯂꯤꯕꯗꯨ ꯎꯔꯦ ꯀꯦꯒꯦ ꯍꯤꯒ ꯂꯩꯀꯥꯏꯒꯤ ꯃꯆꯤꯟ ꯆꯠꯄ ꯈꯣꯃꯩꯒꯤ ꯃꯆꯥꯅꯤꯄꯥ ꯇꯣꯝꯊꯤꯟ ꯑꯃꯗꯤ ꯃꯥꯒ ꯂꯨꯅ ꯇꯤꯟꯅꯕ ꯃꯃꯥꯟꯅꯕ ꯑꯅꯤ ꯆꯦꯡꯖꯥ ꯉꯥꯟꯕ ꯑꯃꯗꯤ ꯊꯧꯕꯅꯤ ꯃꯈꯣꯏ ꯑꯍꯨꯝꯗꯨ ꯎꯕꯗ ꯇꯅꯤꯛꯄ ꯐꯥꯎꯏ ꯂꯩꯃꯗꯨ ꯍꯩꯅꯗꯕꯅꯁꯨ ꯃꯁꯥꯗꯨ ꯈꯝ ꯊꯦꯡꯂꯦ